ꯑꯩꯈꯣꯏ ꯔꯝꯖꯥꯟ ꯊꯥꯒꯤ ꯋꯥꯔꯕ ꯃꯇꯝꯁꯤꯗ ꯉꯁꯤꯗꯒꯤ ꯀꯧꯇꯥ ꯃ꯭ꯌꯨꯅꯤꯁꯤꯄꯥꯂꯤꯇꯤꯒꯤ ꯑꯦꯔꯤꯌꯥꯗ ꯊꯛꯅꯅꯕ ꯏꯁꯤꯡꯒꯤ ꯄ꯭ꯔꯣꯕ꯭ꯂꯦꯝ ꯂꯩꯕꯗꯒꯤ ꯑꯩ ꯉꯁꯤꯗꯒꯤ ꯑꯌꯨꯛ ꯉꯟꯇꯥꯗꯒꯤ ꯏꯁꯤꯡ ꯇꯦꯡꯀꯔ ꯊꯥꯕ ꯍꯧꯖꯔꯒ ꯊꯛꯅꯅꯕ ꯏꯁꯤꯡꯗꯣ ꯔꯝꯖꯥꯟꯒ ꯃꯔꯨꯑꯣꯏꯅ ꯑꯩ ꯉꯁꯤꯗꯒꯤ ꯄꯤꯕ ꯍꯧꯖꯈ꯭ꯔꯦ ꯍꯥꯏꯕꯁꯤꯃꯁꯨ ꯑꯩꯅ ꯃꯌꯥꯝꯗ ꯊꯝꯖꯔꯤ꯫ ꯑꯩꯈꯣꯏꯒꯤ ꯃꯩꯇꯩ ꯄꯥꯉꯜꯁꯤꯡꯒꯤ ꯌꯥꯝꯅ ꯃꯔꯨꯑꯣꯏꯕ ꯔꯝꯖꯥꯟ ꯊꯥꯒꯤ ꯇꯪꯈꯥꯏ ꯆꯜꯂꯛꯄ ꯑꯗꯨꯒ ꯔꯝꯖꯥꯟ ꯍꯥꯏꯕꯁꯤ ꯑꯩꯈꯣꯏ ꯃꯨꯁꯂꯤꯝ ꯖꯥꯇꯤꯁꯤꯡꯒꯤ ꯈ꯭ꯋꯥꯏꯗꯒꯤ ꯃꯔꯨꯑꯣꯏꯕ ꯇꯧꯗꯕ ꯌꯥꯗꯕ ꯃꯄꯨꯗ ꯄꯤꯕ ꯁꯤꯟꯊꯥ ꯑꯃꯅꯤ꯫ ꯑꯗꯨꯅ ꯑꯩꯅ ꯍꯦꯛ ꯚꯣꯠ ꯃꯃꯥꯡꯗ ꯀꯥꯖꯔꯛꯇꯕꯗꯒꯤ ꯍꯧꯅ ꯍꯧꯖꯤꯛꯐꯥꯎꯗ ꯆꯍꯤꯒꯤ ꯑꯣꯏꯕ ꯑꯗꯨꯝ ꯏꯐꯇꯥꯔꯒꯤ ꯈꯨꯗꯣꯜ ꯇꯝꯅꯗꯨꯅ ꯀꯧꯇꯥꯗ ꯂꯩꯕ ꯃꯁꯖꯤꯗ ꯈꯨꯗꯤꯡꯃꯛꯇ ꯑꯩ ꯏꯐꯇꯥꯔꯒꯤ ꯈꯨꯗꯣꯜꯁꯦ ꯇꯝꯖꯕ ꯂꯥꯛꯄꯅꯤ꯫ ꯑꯩꯈꯣꯏꯒꯤ ꯃ꯭ꯌꯨꯅꯤꯁꯤꯄꯥꯜ ꯑꯦꯔꯤꯌꯥꯗ ꯃꯁꯖꯤꯗ 13ꯀꯤ ꯑꯩꯈꯣꯏꯒꯤ ꯃꯣꯏꯔꯥꯡ MLAꯅ ꯏꯐꯇꯥꯔꯒꯤ ꯑꯣꯏꯅ ꯈꯨꯗꯣꯜ ꯄꯣꯠ ꯄꯤꯔꯝꯕꯁꯦ ꯑꯩꯈꯣꯏ ꯃꯌꯥꯝꯒꯤ ꯑꯣꯏꯅ ꯌꯥꯝꯅ ꯍꯔꯥꯎꯕ ꯐꯣꯡꯗꯣꯛꯆꯔꯤ꯫ ꯑꯗꯨꯒ ꯂꯣꯏꯅꯅ ꯃꯤꯇꯩ ꯄꯥꯉꯜꯒꯤ ꯅꯨꯡꯁꯤꯅꯕꯒꯤ ꯍꯥꯔꯃꯣꯅꯤ ꯑꯃꯁꯨ ꯑꯩꯈꯣꯏꯒꯤ ꯃꯔꯛꯇ ꯃꯇꯝ ꯆꯨꯞꯄꯗ ꯊꯝꯒꯅꯤ ꯍꯥꯏꯕꯁꯤ ꯊꯥꯖꯕ ꯊꯝꯃꯤ꯫ Shantina election laibak thibadagi vote to horugasu tamona ninghanaba laitana parjagi demakta oswa tharaba khungang kaya gi awana kaya dasu saru yarga lakhibani loinana tamona vote to horu matung dasu iftar gi chahi khudingi oina khudu adamak tamma lakhi aduga makhatana ngasi su amak tamona mai pa matung sidasu aikhogi wokta gram panchayat ki maji 13 asigi mathakta amuka sumuk moirang kendra gi manung di chandaba kumbi kendra gi manung di chanba masjid ahum gisu tamona thamoi sengna iftar gi khudol pibiri masidasu aikhoi kokta parja khudimagna tamobo hanna thagasari। ꯃꯁꯤꯒꯤ ꯁꯤꯒꯨꯝꯂꯕ ꯑꯩꯅ ꯉꯝꯖꯕ ꯈꯔ ꯈꯛ ꯏꯁꯣꯔꯒꯤ ꯃꯤꯡꯗ ꯃꯁꯖꯤꯗꯁꯤꯡꯗ ꯄꯤꯖꯔꯤꯕꯁꯤꯗ ꯑꯩꯒꯤ ꯃꯨꯁꯂꯤꯝ ꯏꯆꯤꯜ ꯏꯅꯥꯎꯁꯤꯡꯅ ꯃꯁꯤꯅ ꯏꯐꯇꯥꯔ ꯇꯧꯕꯤꯔꯕ ꯃꯇꯝꯗꯨꯗ ꯄꯨꯛꯅꯤꯡꯗ ꯑꯩꯈꯣꯏ ꯑꯃꯠꯇꯅꯤ ꯃꯩꯇꯩ ꯍꯥꯏꯕ ꯂꯩꯇꯦ ꯃꯩꯇꯩ ꯄꯥꯉꯜ ꯍꯥꯏꯕ ꯂꯩꯇꯦ ꯑꯩꯈꯣꯏ ꯏꯃꯥ ꯑꯃꯠꯇꯒꯤ ꯃꯆꯥꯅꯤ ꯙꯔꯃꯅ ꯇꯣꯉꯥꯟ ꯇꯣꯉꯥꯟꯂꯒꯁꯨ ꯑꯩꯈꯣꯏ ꯑꯃꯠꯇ ꯑꯣꯏꯅ ꯑꯄꯨꯟꯕꯒꯤ ꯁꯛꯇꯝ ꯄꯨꯟꯅ ꯁꯥꯒꯠꯃꯤꯟꯅꯔꯒ ꯂꯩꯃꯤꯟꯅꯒꯗꯕꯅꯤ ꯑꯩꯈꯣꯏ ꯅꯨꯡꯁꯤ ꯆꯥꯟꯅꯅ ꯂꯩꯃꯤꯟꯅꯩ ꯍꯥꯏꯕ ꯋꯥꯈꯜꯗꯣ ꯄꯨꯝꯅꯃꯛ ꯄꯣꯛꯂꯛꯇꯨꯅ ꯅꯨꯡꯁꯤꯅꯕꯗꯣ ꯁꯤꯒꯨꯝꯂꯕ ꯑꯩꯅ ꯇꯝꯖꯔꯤꯕ ꯈꯨꯗꯣꯜ ꯄꯣꯠꯁꯤꯗ ꯍꯦꯟꯅ ꯅꯨꯡꯁꯤꯅꯕ ꯃꯅꯤꯄꯨꯔ ꯈꯨꯟꯅꯥꯏꯁꯤꯗ ꯄꯣꯔꯛꯄ ꯑꯣꯏꯔꯁꯅꯨ ꯂꯣꯏꯅꯅ ꯑꯩꯈꯣꯏꯒꯤ ꯔꯝꯖꯥꯟ ꯊꯥꯁꯤꯅ ꯂꯣꯏꯔꯛꯄꯗꯗꯤ ꯑꯩꯈꯣꯏꯒꯤ ꯃꯅꯤꯄꯨꯔ ꯈꯨꯟꯅꯥꯏꯁꯤꯗ ꯗꯛ ꯂꯩꯇꯕ ꯁ꯭ꯇꯦꯠ ꯑꯃꯁꯨ ꯁꯣꯏꯗꯅꯃꯛꯀꯤ ꯑꯂꯥꯗ ꯄꯤꯗꯣꯔꯤꯕ ꯑꯣꯏꯔꯁꯅꯨ ꯍꯥꯏꯕ ꯋꯥꯐꯝꯁꯤꯁꯨ ꯑꯩꯅ ꯉꯁꯤ ꯏꯐꯇꯥꯔꯒꯤ ꯈꯨꯗꯣꯜꯁꯦ ꯇꯝꯖꯕ ꯃꯇꯝꯁꯤꯗ ꯑꯂꯥꯏ ꯃꯐꯝꯗ ꯑꯩꯅ ꯈꯨꯔꯨꯝꯖꯔꯤ꯫ ꯍꯥꯏꯕ ꯏꯐꯇꯥꯔꯒꯤ ꯈꯨꯗꯣꯜ ꯑꯁꯤꯅ ꯃꯔꯝ ꯑꯣꯏꯔꯀꯥꯟꯗ ꯂꯥꯛꯀꯗꯧꯔꯤꯕ ꯇꯨꯡꯒꯤ ꯍꯧꯔꯛꯀꯗꯧꯔꯤꯕ ꯅꯍꯥꯔꯣꯟ ꯀꯌꯥꯒꯤ ꯃꯤꯍꯣꯟ ꯀꯌꯥꯒꯤ ꯄꯨꯟꯁꯤꯗ ꯇꯪꯗꯨ ꯂꯩꯇꯥꯅ ꯅꯨꯡꯉꯥꯏ ꯌꯥꯏꯐꯅ ꯇꯦꯛꯇ ꯀꯥꯏꯗꯅ ꯑꯋꯥ ꯑꯅꯥ ꯈꯨꯗꯤꯡꯃꯛ ꯀꯥꯏꯊꯣꯛꯄꯤꯔꯀꯥꯟꯗ ꯃꯄꯨꯅ ꯑꯜꯂꯥꯍꯅ ꯑꯩꯈꯣꯏ ꯈꯨꯗꯤꯡꯃꯛꯄꯨ ꯅꯨꯡꯁꯤ ꯆꯥꯟꯅꯅ ꯂꯩꯃꯤꯟꯅꯔꯀꯥꯟꯗ ꯃꯩꯇꯩ ꯄꯥꯉꯜ ꯑꯅꯤꯃꯛꯀꯤ ꯅꯨꯡꯁꯤꯅꯕꯒꯤ ꯏꯍꯧ ꯏꯖꯠ ꯂꯝꯕꯤ ꯑꯁꯤ ꯃꯄꯨꯡ ꯐꯥꯅ ꯆꯦꯟꯁꯤꯟꯕ ꯑꯣꯏꯔꯁꯅꯨ ꯍꯥꯏꯅ ꯑꯩꯅ ꯍꯟꯅ ꯇꯝꯃꯣꯕꯨ ꯄꯨꯛꯅꯤꯡ ꯊꯧꯒꯠꯆꯔꯤ꯫ ꯃꯁꯤꯒꯤ ꯁꯤꯒꯨꯝꯂꯕ ꯁꯦꯡꯂꯕ ꯅꯨꯃꯤꯠ ꯑꯁꯤꯗꯒꯤ ꯑꯩꯒꯤ ꯃꯅꯤꯄꯨꯔ ꯈꯨꯟꯅꯥꯏꯁꯤꯗ ꯑꯩꯈꯣꯏ ꯑꯃꯠꯇ ꯑꯣꯏꯅ ꯏꯃꯥ ꯑꯃꯠꯇꯒꯤ ꯃꯆꯥꯅꯤ ꯍꯥꯏꯕ ꯋꯥꯈꯜꯂꯣꯟꯗꯨꯗ ꯄꯨꯟꯅ ꯆꯠꯃꯤꯟꯅꯔꯒ ꯑꯩꯈꯣꯏꯒꯤ ꯈꯨꯟꯅꯥꯏꯁꯦ ꯆꯥꯎꯈꯠꯄ ꯃꯥꯡꯖꯤꯟ ꯊꯥꯕ ꯈꯨꯟꯅꯥꯏ ꯑꯃ ꯃꯥꯡꯂꯣꯝꯗ ꯄꯨꯔꯁꯤ ꯑꯃꯗꯤ ꯗꯛ ꯂꯩꯇꯕ ꯁ꯭ꯇꯦꯠ ꯑꯃ ꯑꯣꯏꯍꯜꯂꯁꯤ ꯍꯥꯏꯗꯨꯅ ꯑꯩꯅ ꯃꯅꯤꯄꯨꯔ ꯄꯨꯝꯅꯃꯛꯀꯤ ꯃꯔꯨꯑꯣꯏꯅ ꯃꯨꯁꯂꯤꯝ ꯏꯆꯤꯜ ꯏꯅꯥꯎꯁꯤꯡ ꯃꯩꯇꯩꯒꯤ ꯄꯥꯉꯜ ꯏꯆꯤꯜ ꯏꯅꯥꯎꯁꯤꯡꯒꯤ ꯃꯐꯝꯗ ꯄꯥꯎꯖꯦꯜ ꯑꯁꯤ ꯄꯤꯖꯔꯤ ꯑꯃꯗꯤ ꯑꯇꯣꯞꯄ ꯖꯥꯇꯤꯅꯗꯕ ꯄꯨꯝꯅꯃꯛꯄꯨꯁꯨ ꯑꯩꯈꯣꯏ ꯑꯃꯠꯇ ꯑꯣꯏꯅ ꯄꯨꯟꯃꯤꯟꯅꯔꯒ ꯑꯩꯈꯣꯏ ꯑꯣꯅꯔꯦꯕꯜ ꯆꯤꯐ ꯃꯤꯅꯤꯁꯇꯔꯒꯤ ꯋꯥꯔꯣꯜ ꯗꯛꯁꯦ ꯉꯁꯤ ꯑꯜꯂꯥꯍꯅ ꯃꯄꯨꯡ ꯐꯥꯍꯟꯕꯤꯕ ꯑꯣꯏꯔꯁꯅꯨ ꯍꯥꯏꯗꯅ ꯃꯤꯌꯥꯝꯗ ꯈꯨꯔꯨꯝꯖꯔꯤ꯫